ꯑꯣꯟꯈꯥꯏꯈꯤꯒꯦ꯫ ꯑꯣꯟꯈꯥꯏꯈꯤꯒꯦ꯫ ꯉꯥꯏꯈꯣ ꯑꯝꯇ꯫ ꯉꯁꯤ 29 ꯃꯥꯔꯆꯅꯦ, 2020ꯒꯤ꯫ ꯉꯁꯤ ꯑꯌꯨꯛꯁꯨ ꯑꯃꯨꯛ ꯊꯣꯛꯂꯛꯑꯦ꯫ ꯍꯧꯖꯤꯛꯁꯦ ꯂꯣꯛꯗꯥꯎꯟꯗꯤ ꯇꯧꯔꯤꯕꯅꯤ, ꯑꯗꯨꯕꯨ ꯑꯩ ꯊꯣꯛꯇꯕ ꯌꯥꯗꯕꯅꯤꯅ, ꯗ꯭ꯌꯨꯇꯤꯅꯤꯅ ꯑꯩ ꯊꯣꯛꯂꯛꯑꯦ꯫ ꯆꯠꯂꯨꯈꯤꯒꯦ ꯑꯃꯨꯛ꯫ ꯅꯨꯡꯉꯥꯏꯕꯤ ꯃꯌꯥꯝ, ꯃꯌꯥꯝ ꯌꯨꯝ ꯌꯨꯝꯗ ꯅꯨꯡꯉꯥꯏꯅ ꯂꯩꯕꯤꯔꯝꯒꯅꯤꯅ ꯑꯩ ꯑꯥꯁꯥ ꯇꯧꯖꯩ꯫ ꯑꯗꯣ ꯉꯁꯤꯒꯤ ꯚꯤꯗꯤꯑꯣꯁꯤꯗꯤ ꯑꯩꯈꯣꯏ ꯐ꯭ꯔꯥꯏ ꯔꯥꯏꯁ ꯍꯧꯕꯒꯤ ꯚꯤꯗꯤꯑꯣ ꯑꯃ ꯇꯧꯖꯔꯛꯀꯦ꯫ ꯁꯤꯗ ꯃꯆꯜꯁꯤꯡ ꯂꯩꯔꯦ꯫ ꯁꯤ ꯀꯣꯂꯤ ꯍꯋꯥꯏ, ꯒꯖꯔ, ꯃꯣꯔꯣꯛ ꯑꯇꯦꯛꯄ, ꯑꯗꯒꯤꯗꯤ ꯑꯩꯈꯣꯏꯒꯤ ꯍꯋꯥꯏ ꯊ꯭ꯔꯥꯛ, ꯑꯗꯨꯒ ꯁꯤꯅ ꯃꯔꯣꯏ ꯅꯥꯀꯨꯞꯄꯤ꯫ ꯑꯩꯈꯣꯏ ꯁ꯭ꯄ꯭ꯔꯤꯡ ꯑꯣꯅꯤꯌꯟ ꯂꯩꯔꯝꯗ꯭ꯔꯦ, ꯑꯗꯨꯅ ꯁꯤꯅ ꯑꯣꯏꯅ ꯃꯍꯨꯠ ꯁꯤꯜꯂꯅꯤ꯫ ꯑꯗꯨꯒ ꯆꯥꯛꯁꯤꯗꯤ ꯑꯩꯈꯣꯏꯗꯤ ꯃꯤ ꯌꯥꯝꯕꯅꯤꯅ ꯁꯤ ꯂꯩꯔꯦ꯫ ꯁꯤꯁꯦ ꯆꯥꯛꯁꯦ ꯑꯊꯣꯡꯕ ꯆꯥꯛ, ꯆꯥꯛ ꯍꯥꯟꯅ ꯊꯣꯡꯗꯣꯛꯇꯣꯏꯅꯦ꯫ ꯁ꯭ꯇꯦꯞꯁꯦ ꯃꯊꯪ ꯃꯊꯪ ꯍꯥꯞꯊꯔꯒꯦ꯫ ꯍꯧꯖꯤꯛ ꯁꯦꯝꯕꯤꯅꯕ ꯑꯩꯒꯤ ꯕꯦꯇꯔ ꯍꯥꯐꯁꯤ ꯂꯩꯔꯦ꯫ ꯉꯁꯤꯒꯤ ꯃꯊꯦꯜꯁꯤꯅ ꯑꯩꯈꯣꯏ ꯑꯅꯤꯅ ꯇꯧꯔꯅꯤ꯫ ꯃꯌꯥꯝ ꯌꯦꯡꯃꯤꯟꯅꯁꯤ꯫ ꯍꯧꯖꯤꯛ ꯃꯆꯜꯁꯦ ꯔꯦꯗꯤ ꯑꯣꯏꯔꯦ, ꯆꯥꯝꯕ ꯈꯣꯠꯄ ꯂꯣꯏꯔꯦ꯫ ꯑꯗꯣ ꯍꯧꯖꯤꯛ ꯑꯩꯈꯣꯏꯅ ꯇꯧꯖꯗꯣꯏꯁꯦ ꯍꯩꯔꯒ ꯇꯧꯖꯒꯗꯣꯏ ꯅꯠꯇꯦ, ꯑꯗꯨꯅ ꯑꯁꯣꯏꯕ ꯌꯥꯎꯔꯒꯁꯨ ꯁꯦꯝꯗꯣꯛꯄꯤꯔꯣ꯫ ꯑꯩꯈꯣꯏ ꯌꯨꯇ꯭ꯌꯨꯕꯇꯒꯤ ꯌꯦꯡꯉꯒꯅꯦ ꯑꯩꯈꯣꯏꯅ ꯇꯧꯖꯗꯣꯏꯁꯦ꯫ ꯑꯗꯣ ꯃꯆꯜꯁꯤꯡꯁꯦ ꯁꯤꯗ ꯂꯩꯔꯦ, ꯆꯥꯝꯕ ꯂꯣꯏꯔꯕ ꯃꯆꯜꯁꯤꯡꯁꯦ ꯁꯦꯝꯗꯣꯔꯛꯈꯤꯒꯦ, ꯑꯗꯨꯒ ꯁ꯭ꯇꯦꯞ ꯃꯈꯥ ꯃꯈꯥ ꯍꯥꯞꯊꯔꯛꯀꯦ꯫ ꯑꯗꯣ ꯉꯁꯤ ꯍꯧꯗꯣꯏꯁꯦ ꯑꯦꯒ ꯐ꯭ꯔꯥꯏ ꯔꯥꯏꯁꯅꯦ꯫ ꯑꯗꯨꯅ ꯑꯩꯈꯣꯏꯗꯤ ꯑꯦꯒꯇꯣ ꯃꯊꯛꯇ ꯑꯩꯈꯣꯏ ꯃꯔꯨꯝ ꯀꯣꯛꯑꯦ, ꯑꯗꯨꯗꯩ ꯂꯧꯊꯣꯛꯎꯈꯤꯒꯦ꯫ ꯐ꯭ꯔꯥꯏ ꯔꯥꯏꯁ ꯁꯦꯝꯅꯕ ꯃꯆꯜ ꯑꯁꯤ ꯂꯣꯏ ꯂꯩꯔꯦ, ꯑꯗꯨꯕꯨ ꯃꯇꯝ ꯌꯥꯝ ꯆꯪꯕ ꯑꯣꯏ ꯂꯩꯔꯝꯃꯦ꯫ ꯇꯥꯟꯊꯣꯛꯑ ꯂꯧꯗ꯭ꯔꯗꯤ ꯑꯩ ꯀꯤꯖꯩꯌꯦꯕ꯫ Let's go. ꯁꯤ ꯑꯩꯈꯣꯏ ꯈ꯭ꯋꯥꯏ ꯐꯥꯔꯁꯇ ꯌꯦꯔꯨꯝ ꯍꯥꯟꯅ ꯍꯧꯗꯣꯏꯅꯦ꯫ ꯁꯤ ꯈꯥꯡꯖꯥꯎꯁꯤꯗ ꯇꯧꯔꯅꯤ꯫ ꯑꯗꯨꯗꯤ ꯆꯥꯎꯃꯟꯗ꯭ꯔꯣ? ꯍꯣꯝ ꯃꯤꯅꯤꯁꯇꯔꯅ ꯌꯥꯗ꯭ꯔꯦ, ꯑꯗꯨꯅ ꯁꯤ ꯃꯆꯥꯁꯤꯗ ꯇꯧꯗꯣꯔꯦ꯫ ꯈ꯭ꯋꯥꯏ ꯐꯥꯔꯁꯇ ꯍꯧꯖꯤꯛ ꯀꯩꯅꯣꯁꯦ, ꯈꯥꯡ ꯆꯞ ꯃꯥꯟꯅꯕ ꯈꯥꯡꯁꯤꯗ ꯂꯣꯏꯅꯃꯛ ꯇꯧꯗꯣꯏꯅꯤꯅ ꯌꯦꯔꯨꯝ ꯍꯥꯟꯅ ꯉꯧꯔꯅꯤ꯫ ꯁꯤꯗ ꯑꯩꯗꯤ ꯈꯥꯃꯦꯟ ꯑꯁꯤꯟꯕꯁꯦ ꯄꯥꯝꯖꯩ, ꯑꯗꯨꯅ ꯈꯥꯃꯦꯟ ꯑꯁꯤꯟꯕꯁꯤꯁꯨ ꯍꯥꯞꯆꯤꯜꯂꯅꯤ ꯁꯨꯃꯥꯏꯅ꯫ ꯃꯊꯥ ꯁꯥꯕ ꯊꯕꯛ ꯑꯃꯅꯤ ꯃꯁꯤ ꯈꯥꯏꯗꯣꯛꯄꯁꯤꯁꯨ꯫ ꯊꯥꯗꯔꯅꯤ꯫ ꯊꯥꯎ ꯑꯃꯨꯛꯀ ꯍꯩꯔꯅꯤ꯫ ꯍꯟꯗꯛ ꯂꯣꯛꯗꯥꯎꯟꯁꯦ ꯅꯣꯏꯔꯒ ꯃꯁꯜꯒ ꯂꯣꯏ ꯀꯦꯟꯈꯤꯗꯧ ꯃꯥꯜꯂꯦ꯫ ꯁꯣꯝꯗ ꯆꯥ ꯂꯣꯟꯅꯕ ꯀꯟꯅ ꯁꯦꯝ ꯁꯥꯕꯤꯔꯤ꯫ ꯁꯤ ꯃꯆꯜꯁꯤꯁꯨ ꯌꯥꯎꯗꯣꯏꯅꯦ, ꯍꯣꯔꯦꯟ ꯍꯥꯞꯇꯣꯏꯅꯦ꯫ ꯁ꯭ꯄ꯭ꯔꯤꯡ ꯑꯣꯅꯤꯌꯟ ꯂꯩꯔꯝꯃꯦ, ꯁ꯭ꯄ꯭ꯔꯤꯡ ꯑꯣꯅꯤꯌꯟꯁꯤꯗꯤ ꯉꯧꯕꯗ ꯍꯥꯞꯇꯣꯏꯅꯦ꯫ ꯁꯤꯗ ꯉꯁꯥꯏ ꯂꯣꯏꯈꯤꯕ ꯌꯦꯔꯨꯝꯗꯣ ꯁꯤ ꯂꯩꯔꯦ꯫ ꯆꯥ꯫ ꯆꯅꯝꯁꯦ ꯑꯃꯨꯛ ꯍꯥꯞꯆꯤꯜꯂꯅꯤ꯫ ꯃꯅꯝꯁꯦ ꯑꯁ ꯅꯨꯡꯁꯤꯌꯦ꯫ ꯃꯊꯪ ꯀꯩ ꯉꯧꯁꯤꯒꯦ? ꯑꯩꯗꯤ ꯑꯍꯥꯟꯕꯅꯦ ꯇꯧꯔꯤꯁꯦ꯫ ꯈꯪꯗꯦ꯫ ꯗꯥꯎ ꯌꯥꯕ꯭ꯔꯥ ꯌꯦꯡꯒꯦ꯫ ꯅꯍꯥꯟ ꯀꯣꯕꯤꯒꯤ ꯑꯗꯨꯃꯥꯏꯅ ꯌꯥꯝ ꯃꯥꯜꯍꯜꯂꯒ ꯑꯃꯨꯔꯥ ꯑꯣꯛ ꯆꯥꯎ ꯌꯥꯗꯕꯗꯣ꯫ ꯕꯤꯟꯁ ꯍꯥꯞꯆꯤꯜꯂꯒꯦ꯫ ꯑꯗꯨꯒ ꯒꯖꯔꯁꯤꯁꯨ ꯍꯥꯞꯄ ꯍꯥꯞꯇꯕ ꯀꯥꯎꯔꯦ꯫ ꯁꯣꯝꯗ ꯂꯩꯔꯦ꯫ ꯃꯨꯟꯅꯕ ꯉꯧꯗꯣꯏꯅꯤ ꯁꯤꯁꯦ ꯍꯥꯟꯅ꯫ ꯑꯗꯨꯒ ꯁꯤ ꯃꯨꯜꯂꯀꯥꯟꯗ ꯆꯥꯛ ꯍꯥꯞꯄꯒ ꯁꯤꯗꯩꯗ ꯃꯊꯪ ꯃꯊꯪ ꯍꯥꯞꯄꯛꯀꯦ ꯑꯗꯨꯝ ꯁ꯭ꯇꯦꯞꯇꯣ꯫ ꯍꯧꯔꯅꯤ, ꯍꯧꯔꯅꯤ꯫ ꯑꯅꯝꯕ ꯍꯥꯞꯄ꯫ ꯍꯥꯞꯄ ꯂꯣꯏꯔꯦ, ꯃꯣꯔꯣꯛ ꯍꯥꯞꯇꯧꯗ ꯉꯥꯏꯔꯦ꯫ ꯌꯦꯡꯉꯣ, ꯁꯤ ꯃꯆꯨ ꯈꯨꯐꯖꯁꯦ ꯌꯦꯡꯉꯣ꯫ ꯑꯁ, ꯋꯥ꯫ ꯆꯥꯗ꯭ꯔꯤꯉꯩꯗ ꯍꯥꯎꯗꯧ ꯃꯥꯜꯂꯦ ꯌꯦꯡꯉꯣ ꯃꯁꯛꯁꯦ꯫ ꯃꯥꯟꯗ꯭ꯔꯥ? ꯑꯗꯨꯒ ꯁꯤꯁꯦ ꯃꯨꯜꯂꯀꯥꯟꯗꯗꯤ ꯂꯣꯏ ꯍꯥꯞꯇꯣꯏꯅꯦꯕꯀꯣ꯫ ꯑꯗꯣ ꯃꯨꯟꯕ ꯃꯨꯟꯗꯕꯩ ꯀꯩꯝ ꯈꯟꯕꯤꯔꯨꯅꯨ, ꯁꯤꯁꯦ ꯍꯤꯡꯅ ꯆꯥꯕ ꯌꯥꯕ ꯉꯥꯛꯇꯅꯦ꯫ ꯐꯥꯁ ꯐꯨꯗꯀꯤ ꯃꯅꯝꯗꯤ ꯅꯝꯃꯦ ꯍꯧꯖꯤꯛ꯫ ꯐꯥꯁ ꯐꯨꯗꯇ ꯇꯧꯕ ꯃꯅꯝꯗꯣ꯫ ꯐ꯭ꯔꯥꯏ ꯔꯥꯏꯁꯀꯤ꯫ ꯌꯥꯔꯦ, ꯊꯨꯝ ꯍꯥꯞꯄꯦ ꯍꯧꯖꯤꯛ꯫ ꯊꯨꯝ ꯍꯥꯞꯄ ꯃꯤꯅ ꯍꯣꯔꯦꯟ ꯀ꯭ꯔꯦꯗꯤꯠ ꯂꯧꯒꯅꯤ ꯈꯪꯉꯦ꯫ ꯑꯩ ꯍꯪꯍꯧꯗ꯭ꯔꯦ ꯀꯌꯥꯝ ꯍꯥꯞꯇꯣꯏꯅꯣꯅ꯫ ꯆꯥꯛꯀꯤꯗꯤ ꯍꯥꯞꯇꯣꯏ, ꯆꯥꯛꯀꯤ ꯄꯨꯟꯅ ꯍꯥꯞꯆꯤꯜꯂꯣꯔꯥ? ꯍꯥꯞꯆꯤꯜꯂꯣ꯫ ꯆꯥꯛꯀꯤꯗꯣ ꯍꯣꯔꯦꯟ ꯇꯣꯉꯥꯟꯅ ꯍꯥꯞꯇꯣꯏꯅꯦ꯫ ꯑꯁ, ꯐꯖꯔꯦ꯫ ꯆꯥꯗ ꯆꯥꯕ ꯍꯥꯏ꯫ ꯑꯩ ꯑꯣꯟꯈꯥꯏꯈꯤꯒꯦ꯫ ꯑꯣꯟꯈꯥꯏꯈꯤꯒꯦ꯫ ꯉꯥꯏꯈꯣ ꯑꯝꯇ꯫ ꯆꯥꯅꯤ ꯀꯩꯅꯣ ꯗꯣ꯫ ꯀꯥꯔ ꯂꯩꯔꯝꯃꯦ ꯆꯥꯗꯣ꯫ ꯀꯥꯗꯤꯌꯦ꯫ ꯁꯨꯃꯥꯏꯅ ꯃꯨꯜꯂꯛꯑꯀꯥꯟꯁꯤꯗ ꯃꯣꯔꯣꯛꯁꯦ ꯍꯥꯞꯆꯤꯜꯂꯅꯤ꯫ ꯅꯪꯒꯤ ꯚꯤꯗꯤꯑꯣꯗꯨ ꯃꯅꯝꯗꯨ ꯂꯥꯛꯄ ꯉꯝꯃꯗꯤ꯫ ꯑꯗꯨꯅꯦ ꯑꯩꯁꯦ꯫ ꯄꯥꯕꯨꯡꯒꯤ ꯃꯅꯝ ꯅꯨꯡꯁꯤꯔꯦ ꯑꯩꯁꯨ꯫ ꯅꯨꯡꯁꯤꯔꯕ ꯅꯠꯇ꯭ꯔꯣ? ꯃꯅꯝꯁꯦ ꯑꯁ꯫ ꯌꯥꯝ ꯃꯥꯜꯂꯦ꯫ ꯃꯅꯝ ꯀꯥꯏ ꯐꯥꯎꯍꯟꯗꯣꯏꯅꯣ? ꯖꯥꯠ ꯖꯥꯠ ꯍꯥꯏꯖꯤꯜꯂꯛꯑꯦ ꯄꯥꯕꯨꯡꯁꯤꯁꯨ꯫ ꯁ꯭ꯇꯦꯖꯁꯤ ꯌꯧꯔꯀꯥꯟꯗ ꯑꯩꯈꯣꯏ ꯁ꯭ꯄ꯭ꯔꯤꯡ ꯑꯣꯅꯤꯌꯟꯁꯦ ꯍꯥꯞꯆꯤꯜꯂꯅꯤ ꯈꯔ꯫ ꯁꯨꯃꯥꯏꯅ꯫ ꯑꯁ, ꯃꯥꯜꯂꯦꯍꯦ꯫ ꯁ꯭ꯄ꯭ꯔꯤꯡ ꯑꯣꯅꯤꯌꯟ ꯍꯥꯞꯄꯀꯥꯟꯗ, ꯁ꯭ꯄ꯭ꯔꯤꯡ ꯑꯣꯅꯤꯌꯟꯁꯦ ꯈꯔ ꯗꯥꯔꯛ ꯒ꯭ꯔꯤꯟ ꯑꯣꯏꯁꯤꯜꯂꯛꯀꯅꯦꯕꯀꯣ꯫ ꯑꯗꯨꯀꯥꯟꯗ ꯁꯣꯌꯥ ꯁꯣꯁ ꯍꯩꯖꯤꯟꯕ ꯌꯥꯔꯦ ꯍꯧꯖꯤꯛ꯫ ꯁꯣꯌꯥ ꯁꯣꯁꯁꯦ ꯆꯥꯃꯁ ꯀꯩꯅꯣꯒꯨꯝꯕ ꯍꯥꯞꯄꯅꯤ꯫ ꯌꯥꯝꯃꯜꯂꯣꯏꯗ꯭ꯔꯣ? ꯁꯣꯌꯥ ꯁꯣꯁ ꯍꯥꯞꯄꯗꯩꯗꯤꯀꯣ, ꯃꯆꯨꯁꯦ ꯁꯨꯃꯥꯏꯅ ꯑꯣꯏꯔꯛꯑꯅꯤ꯫ ꯍꯩꯗꯣꯛꯀꯅꯤꯀꯣ꯫ ꯀ꯭ꯔꯣꯛ ꯂꯥꯎꯅ ꯂꯣꯏ ꯑꯣꯟꯊꯈꯤꯕꯗꯣ꯫ ꯄꯜꯂꯒ ꯑꯣꯠꯄ ꯂꯨꯔꯀꯥꯟꯁꯤꯗ ꯑꯩꯉꯣꯟꯗ ꯑꯣꯠꯂꯣ ꯍꯥꯏꯖꯤꯜꯂꯤ꯫ ꯑꯗꯨꯅꯦ, ꯂꯨꯔꯀꯥꯟꯗ ꯑꯣꯠꯇꯧꯅꯦ꯫ ꯑꯩꯅ ꯉꯁꯥꯏ ꯍꯥꯏꯗ꯭ꯔꯥ, ꯈꯥꯡꯒꯤ ꯑꯆꯧꯕꯗꯣ ꯇꯧꯗꯦꯅ? ꯁꯤ ꯀꯩ ꯁꯥꯔꯦ ꯌꯦꯡꯉꯣ꯫ ꯃꯥꯅ ꯑꯆꯧꯕꯗꯨꯗ ꯑꯩꯅ ꯉꯁꯥꯏ ꯑꯆꯧꯕ ꯄꯨꯊꯣꯔꯛꯑꯝꯃꯕꯅꯦ꯫ ꯃꯥꯅ ꯍꯣꯝ ꯃꯤꯅꯤꯁꯇꯔꯅꯤꯅ꯫ ꯅꯪ ꯑꯣꯠꯄ ꯂꯥꯏꯅꯕ ꯑꯃ ꯍꯥꯏꯕꯤꯌꯨꯔꯥ? ꯑꯩꯒꯤ ꯁꯔꯨꯛ ꯍꯥꯞꯆꯜꯂꯣ꯫ ꯑꯩꯅ ꯈꯥꯡꯗꯣ ꯈꯪꯅ ꯍꯥꯏꯔꯕꯅꯤ꯫ ꯍꯧꯖꯤꯛ ꯕ꯭ꯂꯦꯛ ꯄꯦꯄꯔ ꯍꯥꯞꯆꯜꯂꯦ꯫ ꯇꯧꯈꯥꯏꯌꯨ, ꯁꯤ ꯐꯖꯅ ꯑꯣꯠꯄ ꯍꯩꯕꯗꯣ ꯍꯩꯔꯕꯅꯦ꯫ ꯋꯥ, ꯑꯣꯖꯥ꯫ ꯃꯦꯝ ꯀꯩꯒꯤ ꯌꯥꯎꯗ꯭ꯔꯤꯅꯣꯅ ꯍꯪꯉꯛꯄ ꯃꯌꯥꯝꯗꯣ, ꯃꯦꯝ ꯇꯨꯝꯃꯤ ꯀꯟꯅ꯫ ꯃꯥ ꯀ꯭ꯋꯥꯔꯦꯟꯇꯥꯏꯟ ꯇꯧꯔꯦ꯫ ꯀ꯭ꯋꯥꯔꯦꯟꯇꯥꯏꯟ ꯐꯖꯅ ꯇꯧꯔꯦ ꯃꯥꯗꯤ꯫ ꯌꯦꯔꯨꯝ ꯍꯥꯞꯆꯜꯂꯣ, ꯌꯦꯔꯨꯝ꯫ ꯑꯦꯒ ꯐ꯭ꯔꯥꯏ ꯔꯥꯏꯁꯅꯤꯅ ꯍꯧꯖꯤꯛ ꯌꯦꯔꯨꯝ ꯍꯥꯞꯆꯜꯂꯅꯤ꯫ ꯋꯥ, ꯃꯥꯜꯂꯦ ꯁꯤꯗꯤ꯫ ꯐꯖꯅ ꯃꯥꯜꯂꯦ꯫ ꯐꯖꯅ ꯃꯥꯜꯂꯦ꯫ ꯐꯖꯅ꯫ ꯑꯥꯗ ꯇꯤꯟ ꯌꯣꯠꯄ ꯃꯤ ꯌꯥꯎꯔꯦ꯫ ꯌꯦꯡꯕꯗ ꯇꯤꯟ ꯌꯣꯠꯄ꯫ ꯍꯥꯏꯕ ꯈꯛ ꯀꯩꯅꯔꯁꯤꯀꯣ꯫ ꯌꯥꯕꯣ? ꯍꯥꯏꯕ ꯈꯛ ꯀꯩꯅꯔꯁꯤ꯫ ꯑꯩꯗꯤ ꯅꯪ ꯆꯥꯛꯇꯣ ꯈꯔ ꯈꯥꯛꯀꯗꯕꯣꯏ ꯅꯤꯡꯉꯨꯔꯦ꯫ ꯑꯁ, ꯈꯨꯝꯃꯩ ꯌꯦꯡꯉꯨ꯫ ꯄꯥꯎꯈꯨꯝꯗꯤꯀꯣ, ꯏꯁꯤꯡꯗꯤ ꯊꯨꯝ꯫ ꯀꯃꯥꯏꯅ ꯇꯧꯔꯒꯦ? ꯑꯩ ꯊꯨꯝ ꯅꯝꯕ ꯌꯦꯡꯅꯕ ꯌꯦꯡꯉꯨ꯫ ꯀꯃꯥꯏꯅ ꯇꯧꯔꯒꯦ? ꯏꯌꯥꯝꯕꯒꯤ ꯈꯨꯠꯁꯦ ꯌꯥꯔꯕꯕ ꯑꯗꯨꯝ? ꯑꯗꯨꯝ ꯊꯣꯡꯉꯣ ꯍꯌꯦꯡ꯫ ꯍꯣꯇꯦꯜ ꯍꯥꯡꯉꯁꯤꯔꯣ? ꯍꯌꯦꯡ ꯑꯗꯨꯝ ꯊꯣꯡꯉꯣ꯫ ꯍꯣꯇꯦꯜ ꯍꯥꯡꯉꯁꯤꯔꯕ? ꯍꯥꯡꯉꯁꯤ, ꯍꯥꯡꯉꯁꯤ꯫ ꯃꯐꯝꯁꯨ ꯂꯣꯏ ꯇꯥꯡ ꯍꯩꯔꯦ꯫ ꯌꯥꯏꯗ ꯇꯦꯁ ꯇꯧꯍꯟꯕꯅꯦ, ꯃꯥꯅ ꯍꯥꯎꯋꯦ ꯍꯥꯏꯔꯝꯃꯦ꯫ ꯑꯗꯨꯅ ꯀꯟꯐꯤꯗꯦꯟꯁꯁꯦ ꯈꯤꯇꯪ ꯂꯩꯈꯠꯂꯦ꯫ ꯁꯤ ꯃꯁꯛꯁꯦ ꯑꯗꯨꯝ ꯍꯥꯎꯗꯧꯗꯤ ꯃꯥꯜꯂꯦ꯫ ꯇꯥꯃꯦꯟꯁꯨ ꯍꯥꯎꯋꯦ ꯍꯥꯏꯔꯝꯃꯕꯅꯤꯅ ꯍꯧꯖꯤꯛ ꯕꯦꯝꯕꯦꯝ ꯍꯣꯏ ꯃꯣꯏ ꯃꯌꯥꯝ ꯂꯥꯛꯑꯀꯥꯟꯗ ꯀꯃꯥꯏ ꯀꯃꯥꯏ ꯃꯍꯥꯎ ꯇꯧꯔꯤ ꯍꯥꯏꯕꯗꯣ ꯍꯥꯏꯔꯛꯑꯒꯦ꯫ ꯑꯗꯨꯒ ꯍꯥꯎꯔꯒꯗꯤ ꯃꯌꯥꯝꯁꯨ ꯑꯗꯨꯝ ꯁꯤ ꯈꯨꯍꯧꯗꯤ ꯍꯧ ꯌꯥꯔꯦ꯫ ꯍꯌꯦꯡ ꯑꯌꯨꯛ ꯉꯟꯇꯥ ꯍꯧꯒꯠꯂꯣ, ꯑꯗꯨꯒ ꯌꯦꯟ ꯀꯤꯂꯣ ꯑꯃ ꯂꯩꯔꯨꯔꯣ, ꯑꯗꯨꯒ ꯉꯥ ꯑꯃ ꯆꯩ ꯆꯥꯗꯣꯏꯅꯦ ꯑꯗꯨꯗꯤ꯫ ꯑꯩꯒꯤꯁꯤꯕꯨ ꯈꯥꯛꯄꯤꯔꯝꯃ ꯅꯣꯏ ꯃꯌꯥꯝꯗꯤ ꯀꯌꯥꯝ ꯆꯥꯔꯝꯃꯅꯤ? ꯁꯣꯏ ꯇꯧꯔꯛꯑꯅꯤ꯫ ꯆꯥ ꯍꯩꯕꯁꯦ ꯈꯤꯇꯪ ꯍꯩꯕ ꯋꯥꯠꯂꯤ, ꯑꯦꯛꯁꯄꯤꯔꯤꯌꯦꯟꯁ꯫ ꯑꯗꯨꯕꯨ ꯆꯥꯒꯤ ꯃꯆꯨꯁꯦ ꯌꯦꯡꯉꯨ, ꯉꯁꯥꯏ ꯀꯥꯍꯟꯈꯤꯕ ꯃꯥꯜꯂꯤ꯫ ꯆꯥꯕꯗꯤ ꯍꯥꯎꯋꯦ ꯌꯥꯝꯅ꯫ ꯍꯥꯎꯕꯅꯦ, ꯍꯥꯎꯕꯅꯦ꯫ ꯄꯥꯕꯨꯡꯒꯤꯁꯦ ꯄꯤꯔꯨꯗ꯭ꯔꯤ, ꯄꯥꯕꯨꯡ ꯀꯥꯈꯠꯂꯛꯇꯣꯏ ꯖꯥꯠꯂꯥ? ꯀꯃꯥꯏꯅ ꯇꯧꯒꯦ ꯃꯍꯥꯎꯗꯣ? ꯑꯃ ꯂꯩꯔꯝꯕꯁꯦ꯫ ꯑꯍꯥꯟꯕꯁꯦ꯫ ꯐꯣꯟꯗꯒꯤ ꯁꯨꯝ ꯈꯨꯝꯃꯛꯇꯣꯏꯅꯤꯀꯣ꯫ ꯆꯥꯕ ꯌꯥꯕ ꯅꯠꯇ꯭ꯔꯣ? ꯌꯥꯔꯦ꯫ ꯃꯁꯛꯀꯤꯗꯤ ꯐꯖꯔꯦ, ꯍꯥꯎꯕ ꯍꯥꯎꯇꯕꯩꯗꯤ ꯑꯍꯥꯟꯕ ꯆꯥꯕ ꯀꯃꯥꯏꯅ ꯍꯥꯎꯋꯦꯗꯤ ꯍꯥꯎꯋꯦ ꯍꯥꯏꯕ꯫ ꯌꯥꯝꯅ꯫ ꯍꯌꯦꯡ ꯑꯃꯨꯛꯀ ꯇꯧꯔꯗꯤ ꯐꯖꯅ ꯍꯩꯔꯅꯤ ꯑꯩꯁꯨ꯫ ꯑꯃ ꯆꯩ ꯐꯖꯅ ꯅꯤꯔꯦ꯫ ꯍꯥꯎꯕ ꯀꯃꯥꯏꯅ ꯇꯧꯔꯒꯦ? ꯍꯥꯎꯕ ꯀꯃꯥꯏꯅ ꯇꯧꯔꯒꯦ? ꯍꯥꯎꯏꯕꯣ꯫ ꯀꯃꯥꯏꯅ ꯇꯧꯒꯦ? ꯍꯥꯎꯔꯦ, ꯍꯥꯎꯔꯦ꯫ ꯍꯥꯎꯔꯦ? ꯌꯦꯔꯨꯝ꯫ ꯑꯩꯈꯣꯏ ꯌꯨꯝꯗ ꯄꯣꯛꯄ ꯌꯦꯔꯨꯝ ꯍꯥꯎꯋꯦ꯫ ꯑꯣ, ꯁꯨꯡꯁꯣꯏ ꯁꯣꯏꯗꯕꯤꯗ ꯅꯪꯅ ꯂꯣꯏꯕ꯫ ꯂꯣꯏ ꯊꯝꯃꯤꯗꯨꯗꯤ꯫ ꯄꯥꯕꯨꯡ ꯆꯤꯟꯖꯥꯛꯇꯣ꯫ ꯃꯤ ꯈꯪꯗꯦ, ꯀꯣꯕꯤ ꯑꯝꯇ ꯄꯤꯖꯗꯦ꯫ ꯃꯔꯨꯝ ꯀꯣꯜꯂꯛꯀꯅꯤ꯫ ꯇꯥꯃꯣ, ꯑꯩꯅ ꯉꯥꯡꯕ ꯁꯨꯡꯇꯥ ꯇꯥꯎ ꯉꯥꯡꯕꯅꯦꯕ꯫ ꯑꯦꯅꯤꯋꯦꯁ, ꯃꯌꯥꯝ, ꯂꯣꯛꯗꯥꯎꯟꯁꯦ ꯃꯌꯥꯝ ꯌꯨꯝ ꯌꯨꯝꯗ ꯐꯖ ꯐꯖꯅ ꯅꯨꯡꯉꯥꯏ ꯅꯨꯡꯉꯥꯏ ꯂꯩꯕꯤꯌꯣ꯫ ꯑꯗꯨꯒ ꯄꯣꯠ ꯆꯩ ꯂꯩꯕꯒꯤ ꯃꯇꯝ ꯄꯤꯕ ꯀꯥꯟꯗꯨꯗ ꯃꯌꯥꯝ ꯒ꯭ꯌꯥꯟ ꯇꯥ ꯇꯥꯅ 1 ꯃꯤꯇꯔ ꯗꯤꯁꯇꯦꯟꯁꯇꯣ ꯃꯦꯟꯇꯦꯟ ꯇꯧꯔꯒ ꯂꯩꯕꯤꯌꯣ꯫ ꯉꯁꯤꯒꯤꯗꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ꯫ ꯃꯌꯥꯝ ꯚꯤꯗꯤꯑꯣꯁꯦ ꯅꯨꯡꯉꯥꯏꯕꯤꯔꯒꯗꯤ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯤꯌꯨ꯫ ꯆꯥꯕ ꯀꯟꯅ ꯆꯥꯔꯤ, ꯀꯟꯅ ꯆꯥꯔꯤ꯫ ꯕꯥꯏ ꯕꯥꯏ꯫ ꯃꯇꯝ ꯕꯥꯏ ꯕꯥꯏ꯫ ꯄꯥꯕꯨꯡꯗꯤ, ꯄꯥꯕꯨꯡ ꯕꯥꯏ ꯕꯥꯏ꯫ ꯁꯤꯅ ꯍꯋꯥꯏ ꯊꯣꯡꯕ ꯉꯁꯥꯏ ꯑꯌꯨꯛꯀꯤ ꯕꯦꯝꯕꯦꯝꯅ ꯊꯣꯡꯕꯅꯦ, ꯌꯥꯝ ꯍꯥꯎꯈꯤ꯫ ꯑꯀꯥꯎꯕ ꯑꯃ ꯂꯩꯔꯦ꯫ ꯆꯥꯁꯦ, ꯒꯥꯖꯔꯁꯦ ꯌꯥꯝ ꯍꯥꯎꯋꯦ꯫ ꯑꯀꯥꯕ ꯌꯥꯎꯔꯝꯃꯤꯁꯦ ꯌꯦꯡꯉꯨ꯫ ꯌꯥꯔꯦꯀꯣ, ꯀꯥꯗꯕꯅꯦ꯫ ꯇꯣ, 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 ꯌꯥꯎꯔꯝꯃꯤꯁꯦ ꯌꯦꯡꯉꯨ꯫ ꯆꯥꯁꯦ ꯌꯥꯝ ꯍꯥꯎꯋꯦ꯫ ꯃꯆꯨ ꯑꯣꯜꯂꯛꯏꯗꯨꯅꯅꯦ, ꯃꯥꯏ ꯐ꯭ꯔꯥꯏ ꯔꯥꯏꯁꯇꯨ ꯂꯣꯏꯕ ꯉꯥꯏꯕꯗ꯫